Woi. Nah, ya. Slow.
iPhone 11
ꯃꯥꯡꯉꯦ ꯍꯥꯏꯕꯗꯨ ꯑꯩꯈꯣꯏꯅ ꯑꯇꯣꯞꯄ ꯃꯣꯕꯥꯏꯜ ꯐꯣꯟ ꯍꯥꯏꯕꯗꯤ iPhone ꯑꯃꯗꯒꯤ ꯂꯣꯀꯦꯁꯟ ꯇ꯭ꯔꯦꯛ ꯇꯧꯔꯦ ꯂꯣꯏꯅ ꯃꯤꯡꯅ ꯆꯤꯡꯕ ꯈꯪꯉꯦ ꯏꯂꯦꯛꯇ꯭ꯔꯣꯅꯤꯛ ꯇꯦꯛꯅꯣꯂꯣꯖꯤꯒꯤ ꯈꯨꯠꯊꯥꯡꯗ ꯑꯗꯨ ꯀꯅꯥꯒꯨꯝꯕ ꯃꯗꯨ ꯐꯪꯕꯤꯔꯤꯕ ꯄꯨꯛꯆꯦꯜ ꯆꯥꯎꯕꯁꯤꯡꯅ ꯅꯨꯡꯁꯤꯅꯕꯒ ꯂꯣꯏꯅꯅ ꯃꯄꯨꯗ ꯈꯨꯠꯁꯤꯟꯅꯕꯤꯔꯕ ꯅꯠꯇ꯭ꯔꯒ ꯀꯃꯤꯇꯤꯗ ꯈꯨꯠꯁꯤꯟꯅꯕꯤꯔꯒꯗꯤ ꯑꯩꯈꯣꯏꯅ ꯌꯥꯝꯅ ꯑꯗꯣꯝꯕꯨ ꯊꯥꯒꯠꯄ ꯐꯣꯡꯗꯣꯛꯆꯒꯅꯤ ꯀꯔꯤꯒꯨꯝꯕꯗ ꯍꯌꯦꯡ ꯑꯩꯈꯣꯏ ꯄꯨꯂꯤꯁ ꯀꯝꯄ꯭ꯂꯦꯟꯅ ꯆꯤꯡꯕ ꯇꯧꯔꯨꯔꯀꯥꯟꯗ इखंग खंगबा इचिन इनाव इपा इचा अखोई मनुंग दा नुंगाइनदब थोंलक्पसु याय अदुगा हौजिक Thank you.